ꯑꯍꯥꯟꯕꯃꯛꯇꯗ ꯑꯩꯅ ꯉꯁꯤ ꯎꯅꯔꯤꯕ ꯃꯤꯑꯣꯏ ꯑꯁꯤ ꯑꯩꯈꯣꯏꯒꯤ ꯍꯥꯏꯂꯥꯀꯥꯟꯗꯤ ꯗꯤꯁꯇ꯭ꯔꯤꯛꯀꯤ ꯖꯥꯔꯤꯕꯣꯟꯒꯤ ꯒ꯭ꯋꯥꯂꯤꯄꯥꯔ ꯍꯥꯏꯔꯤꯕ ꯈꯨꯟ ꯑꯁꯤꯗꯒꯤ ꯍꯤꯖꯝ ꯂꯥꯏꯔꯦꯟꯖꯥꯎ ꯑꯃꯁꯨꯡ ꯍꯤꯖꯝ ꯑꯣꯡꯕꯤ ꯕꯦꯕꯤꯅ ꯄꯣꯛꯆꯕꯤ ꯃꯆꯥꯅꯨꯄꯤ ꯑꯅꯤꯒꯤ ꯑꯍꯟ, ꯃꯆꯥꯅꯨꯄꯤ ꯑꯍꯟ, ꯃꯍꯥꯛ ꯑꯁꯤ ꯍꯟꯗꯛꯀꯤ 2024ꯗ ꯊꯣꯛꯈꯤꯕ ꯁꯦꯀꯦꯟ ꯏꯌꯥꯔꯒꯤ ꯔꯤꯖꯜꯗ ꯐꯥꯔꯁ ꯗꯤꯕꯤꯖꯟꯒ ꯂꯣꯏꯅꯅ ꯂꯦꯇꯔ ꯃꯔꯤ ꯂꯧꯔꯛꯈꯤꯕꯤ ꯑꯗꯨꯒꯨꯝꯂꯕꯤ ꯁꯥꯇ꯭ꯔꯤꯅꯤ꯫ ꯃꯍꯥꯛ ꯑꯁꯤ ꯑꯩꯒꯤ ꯌꯥꯝꯅ ꯅꯨꯡꯁꯤꯔꯕ ꯑꯩꯒꯤ ꯚ꯭ꯌꯨꯋꯔꯁꯤꯡꯅ ꯄꯥꯎ ꯇꯥꯛꯄꯤꯔꯛꯄ ꯍꯥꯏꯕ ꯇꯥꯔꯦ꯫ ꯑꯩꯈꯣꯏꯒꯤ ꯀꯩꯅꯣꯗ, ꯖꯥꯔꯤꯕꯣꯟꯗꯁꯨ ꯑꯁꯨꯃꯥꯏꯅ ꯐꯖ ꯐꯖꯅ ꯀꯩꯅꯣ ꯄꯥꯁ ꯇꯧꯔꯛꯈꯤꯕ ꯑꯁꯤꯒꯨꯝꯕ ꯂꯩ, ꯑꯁꯤꯒꯤꯁꯨ ꯄꯥꯎ ꯈꯖꯤꯛꯇꯪ ꯀꯩꯅꯣ ꯇꯧꯕꯤꯔꯛꯎ ꯍꯥꯏꯅ ꯇꯥꯛꯄꯤꯔꯛꯏ꯫ ꯑꯗꯨꯅ ꯇꯥꯛꯄꯤꯔꯛꯏꯕ ꯃꯤꯑꯣꯏꯁꯤꯡꯁꯨ ꯌꯥꯝꯅ ꯊꯥꯒꯠꯆꯩ꯫ ꯑꯗꯨꯒ ꯑꯩꯈꯣꯏꯅ ꯂꯥꯛꯏꯕꯁꯤ ꯑꯩꯈꯣꯏꯒꯤ ꯁꯝꯅ ꯍꯥꯏꯔꯕꯗ ꯑꯩꯈꯣꯏ ꯀꯤꯂꯣꯃꯤꯇꯔ 68 ꯍꯥꯏꯕ ꯇꯥꯔꯦ, ꯑꯁꯤꯃꯨꯛ ꯑꯩꯈꯣꯏꯒꯤ ꯀꯁꯥꯔꯗꯒꯤ ꯍꯥꯏꯂꯥꯀꯥꯟꯗꯤ ꯇꯥꯟꯅ ꯂꯥꯛꯄꯁꯤꯒ ꯃꯐꯝ ꯌꯧꯕꯒꯤ ꯀꯤꯂꯣꯃꯤꯇꯔ 68ꯃꯨꯛ ꯊꯥꯞꯄꯤ꯫ ꯑꯗꯣ ꯑꯩꯈꯣꯏꯒꯤ ꯚ꯭ꯌꯨꯋꯔꯁꯤꯡꯒꯤ ꯃꯥꯏꯀꯩꯗꯒꯤ ꯑꯩꯈꯣꯏ ꯖꯣꯏꯔꯦꯝꯕꯤꯕꯨ ꯍꯟꯅ ꯍꯟꯅ ꯊꯥꯒꯠꯄ ꯐꯣꯡꯗꯣꯛꯆꯔꯤ꯫ ꯑꯍꯥꯟꯕꯗ ꯑꯩꯈꯣꯏꯒꯤ ꯍꯤꯖꯝ ꯖꯣꯏꯔꯦꯝꯕꯤꯒꯤ ꯕꯥꯏꯑꯣꯗꯥꯇꯥ ꯑꯝꯇꯪ ꯇꯥꯛꯄꯤꯌꯨ, ꯃꯤꯡꯗꯒꯤ ꯍꯧꯔꯒ ꯐꯦꯃꯤꯂꯤꯒꯤ꯫ ꯑꯩꯒꯤ ꯃꯤꯡ ꯍꯤꯖꯝ ꯖꯣꯏꯔꯦꯝꯕꯤ ꯁꯤꯡꯍ, ꯑꯩꯒꯤ ꯄꯄꯥꯒꯤ ꯃꯤꯡꯅ ꯍꯤꯖꯝ ꯂꯩꯔꯦꯟꯖꯥꯎ, ꯃꯃꯥꯒꯤ ꯃꯤꯡꯅ ꯍꯤꯖꯝ ꯕꯦꯕꯤ ꯁꯤꯡꯍ꯫ ꯑꯩ ꯖꯥꯔꯤꯕꯣꯟ ꯒꯣꯂꯤꯐꯥꯏꯗꯒꯤꯅꯤ꯫ ꯏꯆꯟꯅ ꯐꯥꯔꯁ ꯗꯤꯕꯤꯖꯟ ꯑꯃꯁꯨꯡ ꯂꯦꯇꯔ ꯃꯔꯤ ꯂꯧꯔꯛꯈꯤꯕꯁꯤꯒ ꯑꯩꯈꯣꯏꯒꯤ ꯀꯩꯅꯣꯁꯤꯡꯁꯤ ꯂꯣꯏꯅ ꯂꯥꯏꯕꯒꯤ ꯃꯑꯣꯡꯗ ꯑꯣꯏꯕ꯭ꯔꯥ, ꯅꯠꯇ꯭ꯔꯒꯅ ꯇ꯭ꯌꯨꯁꯟ, ꯂꯥꯏꯔꯤꯛ ꯇꯝꯈꯤꯕ ꯈꯣꯠꯈꯤꯕꯗ ꯑꯣꯖꯥꯅ ꯇꯥꯛꯈꯤꯕ ꯃꯑꯣꯡ ꯑꯗꯨꯒꯨꯝꯕꯒꯤ ꯑꯝꯇꯪ ꯇꯥꯛꯄꯤꯌꯨ꯫ ꯑꯩ ꯇ꯭ꯌꯨꯁꯟꯁꯨ ꯑꯩ ꯀꯩꯁꯨ ꯆꯠꯈꯤꯗꯦ꯫ ꯑꯩ 11, 12ꯗꯒꯤ ꯇ꯭ꯌꯨꯁꯟ ꯑꯃꯐꯥꯎ ꯆꯠꯇꯦ ꯑꯩ꯫ ꯑꯗꯣ ꯑꯩꯈꯣꯏꯒꯤ ꯁ꯭ꯀꯨꯜꯗ, ꯑꯩꯈꯣꯏ ꯀꯣꯂꯦꯖꯇ ꯇꯥꯛꯄꯤꯕ ꯑꯣꯖꯥꯁꯤꯡ, ꯍꯥꯌꯔ ꯁꯦꯀꯦꯟꯗꯔꯤꯒꯤ ꯑꯣꯖꯥꯁꯤꯡ ꯌꯥꯝꯅ ꯐꯩ꯫ ꯍꯥꯏꯗꯤ ꯃꯈꯣꯏꯒꯤ ꯅꯣꯠꯁꯇꯨꯅ ꯍꯥꯏꯗꯤ ꯖꯍꯥ ꯑꯩꯒꯤ ꯀꯩꯅꯣꯗꯣ, ꯍꯥꯏꯗꯤ ꯐꯨꯜꯐꯤꯜ ꯇꯧꯕ ꯉꯝꯃꯦꯕ ꯑꯩꯅ ꯄꯥꯅꯤꯡꯉꯤꯕ ꯃꯑꯣꯡ, ꯑꯗꯒꯤ ꯕꯣꯔꯗꯀꯤ ꯑꯦꯛꯖꯥꯝꯗꯒꯤ ꯂꯥꯛꯏꯕ ꯀꯣꯏꯁꯟꯁꯤꯡꯗꯣ ꯏꯂꯥꯏ ꯂꯥꯏꯅ ꯀ꯭ꯔꯦꯛ ꯇꯧꯕ ꯉꯝꯃꯤ꯫ ꯑꯗꯨꯒ ꯃꯈꯣꯏꯅ ꯄꯤꯔꯛꯄ ꯅꯣꯠꯁꯇꯣ ꯑꯦꯛꯖꯦꯛ ꯑꯦꯛꯖꯦꯛ ꯄꯥꯔꯒ ꯆꯠꯂꯒꯗꯤ, ꯍꯥꯏꯗꯤ ꯑꯩꯈꯣꯏꯅ, ꯍꯥꯏꯗꯤ ꯑꯩꯈꯣꯏꯒꯤ ꯅꯣꯂꯦꯖꯇꯣ, ꯍꯥꯏꯗꯤ ꯕꯣꯔꯗ ꯑꯦꯛꯖꯥꯝꯗ ꯄꯤꯔꯛꯏꯕ ꯀꯣꯏꯁꯟꯗꯨꯒ ꯑꯩꯈꯣꯏꯒꯤ ꯃꯣꯏꯅ ꯄꯤꯔꯤꯕ ꯅꯣꯠꯁꯇꯨꯒ ꯆꯥꯟꯅꯩꯌꯦꯕ꯫ ꯑꯗꯨꯅ ꯑꯗꯨꯝ ꯑꯩꯈꯣꯏꯗꯗꯤ ꯑꯗꯨꯝ ꯈꯤꯇꯪ ꯂꯥꯏꯅ ꯊꯣꯛꯏ꯫ ꯑꯗꯣ ꯀꯣꯏꯁꯟꯗꯤ ꯑꯗꯨꯝ ꯌꯥꯝ ꯍꯦꯟꯖꯟꯅ ꯂꯥꯏꯅꯁꯨ ꯂꯥꯛꯄꯗꯤ ꯅꯠꯇꯦ, ꯑꯗꯨꯝ ꯃꯣꯗꯔꯦꯠꯇ ꯂꯥꯛꯏ꯫ ꯑꯗꯣ ꯃꯣꯗꯔꯦꯠꯇ ꯂꯥꯛꯑꯒꯁꯨ ꯑꯩꯈꯣꯏꯅ ꯍꯥꯏꯗꯤ ꯑꯣꯖꯥꯁꯤꯡꯒꯤ ꯅꯣꯠꯁꯇꯨꯅ ꯍꯦꯟꯅ ꯀꯥꯟꯅꯕ ꯍꯦꯟꯕꯅꯤꯅ, ꯑꯗꯨꯅ ꯑꯩꯈꯣꯏꯗ ꯈꯤꯇꯪ ꯂꯥꯏꯅꯕꯨꯗꯤ ꯊꯣꯛꯈꯤ꯫ ꯑꯗꯣ ꯍꯣꯏ, ꯀꯣꯏꯁꯟꯗꯤ ꯑꯗꯨꯝ ꯌꯥꯝ ꯂꯥꯏꯅꯕꯨꯗꯤ ꯂꯥꯛꯇꯦ, ꯑꯗꯨꯝ ꯃꯣꯗꯔꯦꯠꯇ ꯂꯥꯛꯈꯤ꯫ ꯀꯔꯤ ꯀꯔꯤ ꯁꯕꯖꯦꯛꯇ ꯂꯦꯇꯔ ꯂꯧꯔꯛꯈꯤꯕꯅꯣ ꯑꯃꯁꯨꯡ ꯇꯣꯇꯦꯜ ꯃꯥꯔꯛꯅ ꯀꯌꯥ ꯑꯣꯏꯕꯅꯣ, ꯑꯗꯨꯝꯇꯪ ꯇꯥꯛꯄꯤꯌꯨ꯫ ꯑꯩꯒꯤ ꯂꯦꯇꯔ ꯃꯔꯤ ꯂꯥꯛꯏ꯫ ꯂꯦꯇꯔ ꯃꯔꯤꯁꯦ ꯑꯩꯒꯤ ꯑꯦꯖꯨꯀꯦꯁꯟꯒ, ꯄꯣꯜ ꯁꯥꯏꯟꯁꯀ, ꯏꯀꯣꯅꯣꯃꯤꯛꯁꯀ, ꯂꯣꯖꯤꯛ ꯑꯦꯟ ꯐꯤꯂꯣꯁꯣꯐꯤꯒꯗꯅꯤ꯫ ꯑꯗꯣ ꯑꯦꯖꯨꯀꯦꯁꯟꯗ ꯑꯩ ꯁ꯭ꯇꯥꯔ ꯃꯥꯔꯛ ꯂꯥꯛꯏ, 91 ꯂꯥꯛꯏ ꯑꯩꯒꯤ꯫ ꯄꯤꯛꯏꯉꯩꯗꯒꯤ ꯍꯧꯅ ꯑꯩꯈꯣꯏ ꯑꯗꯨꯝ ꯁꯥꯇ꯭ꯔꯤꯁꯦ ꯈꯔ ꯑꯗꯨꯝ ꯐꯅ ꯍꯧꯔꯛꯄ꯭ꯔꯥ, ꯅꯠꯇ꯭ꯔꯒꯅ ꯑꯩꯈꯣꯏ ꯈꯔ ꯆꯥꯎꯔꯒ ꯑꯗꯨꯝ ꯀꯩꯅꯣ ꯇꯧꯔꯛꯄ꯭ꯔꯥ, ꯐꯔꯛꯏꯔꯥ, ꯑꯗꯨꯝꯇꯪ ꯇꯥꯛꯄꯤꯌꯨ꯫ ꯖꯔꯅꯤꯒꯤ ꯃꯑꯣꯡ ꯍꯥꯏꯇꯥꯔꯦꯀꯣ꯫ ꯑꯩ ꯁ꯭ꯀꯨꯜ ꯂꯥꯏꯐꯇ ꯑꯩ ꯅꯔꯁꯔꯤ ꯇꯨ ꯀ꯭ꯂꯥꯁ 10ꯁꯦ ꯑꯩ ꯄꯦꯔꯥꯗꯥꯏꯁ ꯏꯪꯂꯤꯁ ꯁ꯭ꯀꯨꯜꯗ ꯇꯝꯃꯛꯏ꯫ ꯑꯗꯣ ꯑꯁꯤꯒ ꯂꯩꯔꯤꯉꯩꯗꯗꯤ ꯑꯩ ꯑꯗꯨꯝ, ꯑꯩ ꯂꯥꯏꯔꯤꯛꯄꯨꯗꯤ ꯑꯩꯉꯣꯟꯗ ꯑꯗꯨꯝ ꯄꯥꯕꯒ ꯈꯪꯉꯤ꯫ ꯑꯗꯣ ꯄꯥꯕꯒ ꯈꯪꯉꯒꯁꯨ ꯑꯩꯅ ꯊꯣꯏꯅ ꯄꯥꯔꯨꯗꯕ, ꯍꯥꯏꯗꯤ ꯂꯥꯏꯔꯤꯛꯁꯦ ꯑꯦꯛꯖꯥꯝ ꯄꯥꯔꯒꯁꯨ ꯍꯦꯟꯖꯟꯅ ꯃꯅꯨꯡ ꯆꯪꯅ ꯄꯥꯔꯨꯗꯕ꯫ ꯑꯗꯨꯅ ꯁꯤꯋꯥꯏꯁꯤꯒꯗꯤ ꯀ꯭ꯂꯥꯁ 10 ꯐꯥꯎꯒꯤ ꯃꯅꯨꯡꯁꯤꯒꯗꯤ ꯑꯗꯨꯝ, ꯍꯣꯏ, ꯃꯤꯗꯤꯌꯝꯗ ꯑꯗꯨꯝ ꯆꯠꯂꯛꯏ ꯑꯩ꯫ ꯑꯗꯣ 11, 12 ꯀꯥꯔꯛꯄꯁꯤꯒꯗꯤ ꯑꯣꯖꯥ ꯐꯅ ꯍꯥꯏꯗꯣꯏꯔꯥ, ꯅꯠꯇ꯭ꯔꯒꯅ ꯑꯩꯅ ꯄꯥꯕ ꯍꯦꯜꯂꯤꯔꯥ, ꯍꯥꯏꯗꯤ ꯑꯣꯖꯥꯁꯨ ꯐꯩ, ꯑꯗꯣ ꯈꯤꯇꯪ ꯑꯩꯅꯁꯨ ꯏꯁꯥ ꯏꯊꯟꯇ ꯏꯝꯄ꯭ꯔꯨꯞ ꯇꯧꯈꯤ꯫ ꯑꯗꯨꯅ ꯑꯗꯨꯝ ꯀ꯭ꯂꯥꯁ 11, 12ꯁꯤꯒꯗꯤ, ꯍꯣꯏ, ꯑꯩ ꯃꯌꯥꯝ ꯑꯃ ꯏꯝꯄ꯭ꯔꯨꯞ ꯇꯧꯋꯦ ꯍꯥꯏꯕ ꯌꯥꯏ꯫ ꯑꯩ 10, ꯀꯝꯄꯦꯌꯔ ꯇꯨ 10, ꯃꯌꯥꯝ ꯑꯃ ꯏꯝꯄ꯭ꯔꯨꯞ ꯇꯧꯋꯤ 12 ꯐꯥꯎꯗꯗꯤ꯫ ꯊꯥꯒꯠꯆꯔꯤ꯫ ꯑꯩꯈꯣꯏꯒꯤ ꯔꯤꯖꯜꯁꯤ, ꯍꯟꯗꯛꯀꯤ ꯔꯤꯖꯜꯁꯤ, ꯔꯤꯖꯜ ꯊꯣꯛꯑꯦ, ꯑꯗꯨꯒ ꯊꯣꯛꯑꯒ ꯀꯅꯥꯅ ꯄꯥꯎꯁꯦ ꯏꯍꯥꯟ ꯍꯥꯟꯅ ꯏꯆꯟꯗ ꯇꯝꯕꯤꯔꯦ? ꯑꯩꯒꯤ ꯔꯤꯖꯜꯒꯤ ꯄꯥꯎꯁꯦ ꯑꯩꯒꯤ ꯏꯃꯥꯟꯅꯕ ꯑꯃ ꯑꯃꯤꯠ ꯀꯧꯏ, ꯃꯥ ꯃꯙꯥꯔꯤꯒꯤ꯫ ꯑꯗꯣ ꯃꯥꯅ ꯑꯗꯨꯝ ꯐꯣꯟ ꯇꯧꯔꯛꯄꯗ ꯑꯗꯨꯝ ꯑꯍꯥꯟꯕꯗ ꯄꯔꯁꯦꯟꯇꯦꯖꯇꯤ ꯍꯥꯏꯗꯣꯛꯇꯦꯀꯣ, ꯄꯔꯁꯦꯟꯇꯦꯖ ꯑꯗꯨꯝ ꯃꯥꯅ ꯇꯝꯃꯛꯄꯒꯤ ꯃꯑꯣꯡꯗꯣ, ꯑꯦꯛꯁꯄ꯭ꯔꯦꯁꯟꯗꯣ ꯑꯗꯨꯝꯇꯪ ꯑꯗꯨꯝ ꯇꯥꯛꯄꯤꯌꯨ꯫ ꯄꯔꯁꯦꯟꯇꯦꯖ, ꯃꯥꯅ ꯐꯣꯟ ꯇꯧꯔꯛꯄꯁꯦ ꯑꯩ, ꯃꯥꯅ ꯑꯩꯒꯤ ꯔꯣꯜ ꯅꯝꯕꯔ ꯍꯪꯉꯛꯄꯀꯣ, ꯔꯣꯜ ꯅꯝꯕꯔ ꯍꯪꯉꯛꯄꯁꯤꯒ ꯑꯩꯅ ꯀꯤꯃꯟꯒꯤꯅ ꯑꯩ ꯍꯥꯏꯗꯕ, ꯔꯣꯜ ꯅꯝꯕꯔꯁꯦ ꯑꯩ ꯍꯥꯏꯔꯣꯏꯅ, ꯀꯣꯟꯅ ꯔꯤꯖꯜ ꯊꯣꯛꯑ ꯈꯪꯒꯦ ꯍꯥꯏꯅ꯫ ꯑꯗꯣ ꯃꯥꯅ ꯍꯥꯏꯔꯦ, ꯑꯩꯒꯤ ꯔꯣꯜ ꯅꯝꯕꯔ ꯌꯦꯡꯕꯤꯕꯗ ꯃꯥꯅ ꯍꯥꯏꯔꯦ, ꯑꯩ ꯂꯦꯇꯔ ꯃꯔꯤ ꯐꯪꯉꯦꯅꯀꯣ꯫ ꯑꯗꯣ ꯂꯦꯇꯔ ꯃꯔꯤ ꯐꯪꯉꯦ, ꯑꯩ ꯊꯥꯖꯗꯦ ꯂꯦꯇꯔ ꯃꯔꯤ ꯐꯪꯉꯤꯗꯨꯁꯨ꯫ ꯑꯗꯨꯝ, ꯍꯣꯏ, ꯑꯩ ꯊꯥꯔꯝꯃꯒꯁꯨ ꯊꯥꯖꯗꯕꯗꯣ ꯑꯗꯨꯃꯥꯏꯅ ꯑꯣꯏꯌꯦꯕ꯫ ꯑꯗꯣ ꯑꯩꯒꯤ ꯑꯗꯨꯗꯒꯤ ꯄꯨꯡ 9 ꯇꯥꯔꯒ ꯑꯗꯨꯝ ꯑꯩꯅ ꯑꯗꯨꯝ, ꯍꯧꯖꯤꯛꯀꯤ ꯁꯦꯝ ꯏꯃꯥꯟꯅꯕꯗꯣ ꯑꯗꯨꯅ ꯑꯗꯨꯝ ꯑꯩꯅ, ꯃꯥꯅ ꯑꯗꯨꯝ ꯄꯔꯁꯦꯟꯇꯦꯖꯀ ꯀꯩꯀꯥ ꯄꯨꯟꯅ ꯁ꯭ꯀ꯭ꯔꯤꯟꯁꯣꯠ ꯇꯧꯔꯒ ꯑꯩꯒꯤ ꯃꯥꯔꯛꯁꯤꯠꯇꯣ ꯊꯥꯕꯤꯔꯦ꯫ ꯑꯗꯣ ꯑꯗꯨ ꯎꯕꯗ ꯌꯥꯝ ꯍꯔꯥꯎꯏ꯫ ꯑꯗꯨꯒ ꯍꯥꯏꯗꯤ ꯊꯥꯖꯗꯕꯗꯣ, ꯑꯗꯨꯃꯥꯏꯅ ꯑꯗꯨꯝ ꯑꯩꯉꯣꯟꯗ ꯍꯥꯏꯗꯤ ꯑꯦꯛꯁꯄꯦꯛꯇꯦꯁꯟꯗꯣ ꯑꯗꯨꯃꯥꯏꯅ ꯂꯩꯔꯨꯗꯕ꯫ ꯑꯩꯈꯣꯏꯒꯤ ꯐꯥꯔꯁꯇ ꯂꯥꯛꯄ ꯑꯃꯁꯨꯡ ꯂꯦꯇꯔ ꯃꯔꯤ ꯂꯧꯔꯛꯄꯒ ꯍꯥꯏꯕꯁꯤ ꯑꯔꯥꯏꯕ ꯊꯕꯛꯇꯤ ꯅꯠꯇꯦ꯫ ꯑꯗꯨꯒ ꯑꯩꯈꯣꯏꯒꯤ ꯑꯁꯤꯒꯤ ꯐꯥꯔꯁꯇ ꯂꯥꯛꯅꯕꯁꯤꯒꯤ ꯍꯣꯠꯅꯕ ꯍꯥꯏꯕ ꯑꯃꯗꯤ ꯂꯩꯅꯀꯣ, ꯍꯣꯠꯅꯕꯁꯤꯒꯤ ꯑꯩꯈꯣꯏꯒꯤ ꯑꯍꯤꯡꯗ ꯍꯧꯒꯠꯂꯒ ꯂꯥꯏꯔꯤꯛ ꯄꯥꯕ ꯈꯣꯠꯄꯒꯁꯨ ꯑꯗꯨꯝ ꯃꯌꯥꯝ ꯑꯌꯥꯝꯕ ꯑꯗꯨꯝ ꯇꯧꯅꯩ꯫ ꯑꯗꯨꯃꯥꯏꯅꯒꯗꯤ ꯇꯧꯕ, ꯃꯇꯝ ꯀꯌꯥꯝ ꯁꯥꯡꯅꯒ ꯇꯧꯈꯤꯕ ꯈꯣꯠꯈꯤꯕ ꯑꯗꯨꯝ ꯇꯧꯅ ꯇꯥꯛꯄꯤꯌꯨ꯫ ꯂꯥꯏꯔꯤꯛꯁꯦ ꯑꯩ ꯑꯍꯤꯡꯗꯗꯤ ꯄꯥꯗꯦ꯫ ꯑꯍꯤꯡꯗ ꯄꯥꯗꯕ ꯍꯥꯏꯁꯦ ꯑꯗꯨꯝ ꯑꯦꯛꯖꯥꯝ ꯃꯇꯝ ꯑꯣꯏꯔꯒꯗꯤ ꯍꯣꯏ, ꯂꯥꯏꯔꯤꯛ ꯈꯔ ꯊꯦꯡꯅ ꯄꯥꯏꯀꯣ, ꯑꯍꯤꯡ ꯑꯗꯨꯝ ꯄꯨꯡ 10, 11 ꯑꯗꯨꯋꯥꯏꯐꯥꯎꯀ ꯄꯥꯏ ꯊꯦꯡꯅ꯫ ꯑꯗꯣ ꯍꯣꯏ, ꯑꯗꯨꯝ ꯑꯩ ꯑꯌꯨꯛꯇ ꯉꯟꯅ ꯍꯧꯒꯠꯂꯒꯗꯤ ꯂꯥꯏꯔꯤꯛ ꯄꯥꯏ ꯑꯦꯛꯖꯥꯝ ꯃꯇꯝꯗ꯫ ꯍꯥꯏꯗꯤ ꯑꯌꯨꯛꯇ ꯉꯟꯅ ꯍꯧꯒꯠꯂꯒꯗꯤ ꯂꯥꯏꯔꯤꯛ ꯄꯥꯏ꯫ ꯁ꯭ꯀꯨꯜꯒꯤ ꯑꯣꯖꯥꯁꯤꯡꯗ ꯑꯩꯈꯣꯏꯒꯤ ꯑꯗꯨꯝ ꯈ꯭ꯋꯥꯏꯗꯒꯤ ꯅꯨꯡꯉꯥꯏꯕ ꯍꯥꯏꯇꯥꯔꯦ, ꯂꯥꯏꯔꯤꯛ ꯇꯥꯛꯄꯗ ꯈꯣꯠꯄꯗ ꯅꯨꯡꯉꯥꯏꯕ ꯑꯣꯖꯥꯁꯤꯡꯒꯤ ꯃꯃꯤꯡ ꯈꯔ ꯑꯗꯨꯝ ꯇꯥꯛꯄꯤꯌꯨ꯫ ꯑꯣꯖꯥ ꯄꯨꯝꯅꯃꯛꯇꯤ ꯑꯗꯨꯝ ꯅꯨꯡꯉꯥꯏ, ꯑꯩꯉꯣꯟꯗ ꯇꯥꯛꯄꯤꯕ, ꯒꯥꯏꯗ ꯐꯖꯅ ꯇꯧꯕꯤꯀꯣ꯫ ꯍꯥꯏꯗꯤ ꯑꯗꯨꯝ ꯑꯩꯅ ꯈꯪꯗꯕ ꯂꯩꯔꯁꯨ, ꯃꯣꯏꯅ ꯖꯍꯥ ꯃꯇꯝꯗ ꯈꯪꯗꯕ ꯂꯩꯔꯁꯨ, ꯀꯣꯃꯟ ꯔꯨꯝꯗ ꯀꯧꯁꯜꯂꯒ ꯑꯣꯏꯔꯁꯨ ꯑꯗꯨꯝ ꯑꯩꯅ ꯈꯪꯗ꯭ꯔꯦ ꯁꯤꯗ ꯍꯥꯏꯔꯨꯔꯁꯨ ꯃꯣꯏ ꯌꯥꯝꯅ ꯍꯦꯜꯞ ꯇꯧꯕꯤ, ꯍꯦꯜꯞꯐꯨꯜ ꯌꯥꯝꯅ ꯑꯣꯏ ꯑꯩꯒꯤꯗꯃꯛꯇꯗꯤ꯫ ꯑꯗꯣ ꯍꯣꯏ, ꯑꯣꯖꯥ ꯄꯨꯝꯅꯃꯛꯁꯨ ꯐꯩ, ꯑꯗꯨ ꯃꯔꯛꯇꯨꯒ ꯑꯩꯅ ꯍꯥꯏꯗꯤ ꯑꯣꯖꯥ ꯑꯗꯨꯝ ꯍꯦꯟꯖꯟꯅ ꯄꯥꯝꯕ ꯑꯣꯖꯥ, ꯍꯥꯏꯗꯤ ꯃꯥꯅ ꯑꯗꯨꯝ ꯑꯩꯈꯣꯏꯗ ꯉꯥꯡꯁꯨ ꯉꯥꯡꯉꯤ, ꯑꯗꯨꯝ ꯑꯩꯈꯣꯏꯗ ꯃꯣꯇꯤꯚꯦꯠꯁꯨ ꯇꯧꯏ, ꯑꯗꯒꯤ ꯇꯥꯛꯄꯤꯕꯁꯨ ꯐꯖꯅ ꯇꯥꯛꯄꯤꯕ ꯑꯣꯖꯥ ꯍꯥꯏꯔꯒꯗꯤ ꯑꯩꯈꯣꯏꯒꯤ ꯍꯦꯂꯥꯀꯟꯗꯤꯗꯒꯤ ꯁꯤꯇꯥꯔꯥ ꯃꯤꯁ ꯍꯥꯏꯅ ꯑꯃꯈꯛ ꯂꯩ꯫ ꯃꯥ ꯌꯥꯝꯅ ꯍꯥꯏꯗꯤ ꯃꯤꯕꯨ, ꯍꯥꯏꯗꯤ ꯃꯤꯉꯣꯟꯗ ꯃꯣꯇꯤꯚꯦꯁꯟ ꯌꯥꯝꯅ ꯄꯤ, ꯍꯥꯏꯗꯤ ꯁꯨꯃꯥꯏ ꯁꯨꯃꯥꯏꯅ ꯇꯧꯒꯗꯕꯅꯤ ꯍꯥꯏꯅ ꯒꯥꯏꯗꯁꯨ ꯌꯥꯝ ꯇꯧꯕꯤ꯫ ꯃꯥꯅ ꯍꯥꯏꯗꯤ ꯃꯥꯒꯤ ꯇꯥꯛꯄꯤꯕꯒꯤ ꯀꯩꯅꯣꯗꯣ, ꯍꯥꯏꯗꯤ ꯁ꯭ꯀꯤꯜ ꯀꯩꯅꯣꯗꯣ, ꯑꯗꯨ ꯌꯥꯝꯅ ꯑꯩ ꯄꯥꯝꯖꯩ꯫ ꯌꯥꯝꯅ ꯅꯨꯡꯉꯥꯏꯖꯩ ꯏꯆꯟꯒꯤ ꯋꯥꯍꯩ꯫ ꯑꯩꯈꯣꯏꯒꯤ ꯁ꯭ꯀꯨꯜꯒꯤ ꯐ꯭ꯔꯦꯟ ꯁꯔꯀꯜ ꯍꯥꯏꯇꯥꯔꯦꯀꯣ, ꯐ꯭ꯔꯦꯟ ꯇꯤꯟꯅꯔꯨꯕ ꯃꯃꯥꯟꯅꯕ ꯃꯃꯥꯟꯅꯕꯤꯁꯤꯡꯒꯤ ꯑꯩꯈꯣꯏꯒꯤ ꯄꯨꯟꯕꯗ, ꯑꯩꯈꯣꯏꯒꯤ ꯍꯪꯉꯨꯕꯗ ꯇꯥꯟꯅꯕ ꯅꯨꯡꯉꯥꯏꯕ ꯈꯣꯠꯄ ꯑꯃ ꯑꯃ, ꯍꯥꯏꯗꯤ ꯅꯪꯒꯤ ꯑꯋꯥꯠꯄ ꯑꯩꯉꯣꯟꯗꯒꯤ ꯂꯧꯕ, ꯑꯩꯒꯤ ꯑꯋꯥꯠꯄ ꯃꯉꯣꯟꯗꯒꯤ ꯂꯧꯕ, ꯁꯨꯃꯥꯏꯅ ꯁꯤꯒꯤ ꯋꯥꯐꯝ ꯈꯔꯇꯪ ꯊꯝꯕꯤꯌꯨ꯫ ꯑꯩꯅ ꯊꯦꯡꯅꯕ ꯏꯃꯥꯟꯅꯕꯤ ꯏꯃꯥꯟꯅꯕꯤꯁꯤꯡꯁꯦ ꯌꯥꯝꯅ ꯐꯩ꯫ ꯍꯥꯏꯗꯤ ꯑꯩꯒ ꯍꯟꯗꯛ ꯄꯨꯜꯂꯤꯕ, ꯑꯩꯒꯤ 12 ꯁꯦꯀꯦꯟ ꯏꯌꯔ ꯀꯥꯔꯛꯄꯗꯒꯤ ꯄꯨꯜꯂꯤꯕ ꯏꯃꯥꯟꯅꯕ ꯏꯃꯥꯟꯅꯕꯤꯁꯤꯡꯁꯦ ꯍꯥꯏꯗꯤ ꯑꯗꯨꯛꯀꯤ ꯃꯇꯤꯛ ꯐꯩ ꯀꯤ, ꯍꯥꯏꯗꯤ ꯑꯩꯒꯤ ꯖꯍꯥ ꯑꯋꯥꯠꯄ ꯅꯠꯇ꯭ꯔꯒ ꯑꯩꯅ ꯈꯤꯇꯪ ꯈꯪꯗꯕ ꯂꯩꯔꯒꯁꯨ ꯃꯣꯏ ꯃꯌꯥꯝ ꯆꯪꯅꯀꯣ ꯑꯩꯉꯣꯟꯗ ꯀꯕꯔ ꯑꯞ ꯇꯧꯕꯤꯌꯦꯕ, ꯈꯪꯕ꯭ꯔꯥ? ꯍꯥꯏꯗꯤ ꯑꯩꯅ ꯈꯤꯇꯪ ꯈꯪꯗ꯭ꯔꯦ ꯍꯥꯏꯔꯒꯁꯨ ꯃꯣꯏꯅ ꯑꯗꯨꯝ ꯑꯩꯉꯣꯟꯗ, "ꯍꯣꯏ, ꯅꯪ ꯁꯤ ꯈꯪꯗ꯭ꯔꯒꯗꯤ ꯑꯩ ꯍꯥꯏꯕꯤꯒꯦ, ꯑꯁꯤ ꯇꯧꯕꯤꯒꯦ"꯫ ꯍꯥꯏꯗꯤ ꯑꯩꯈꯣꯏ ꯄꯨꯝꯅꯃꯛ ꯌꯥꯝꯅ, ꯍꯥꯏꯗꯤ ꯌꯥꯝꯅ ꯑꯩꯈꯣꯏꯒꯤ ꯀ꯭ꯂꯥꯁꯇꯨꯃꯗ ꯑꯩꯈꯣꯏ ꯄꯨꯝꯅꯃꯛꯁꯦ ꯍꯥꯏꯗꯤ ꯑꯃꯅ ꯑꯃꯒꯤ ꯍꯥꯏꯅꯗꯅ, ꯍꯥꯏꯗꯤ ꯀꯩꯅꯣ, ꯀꯝꯄꯤꯇꯤꯁꯟꯗ ꯂꯩꯇꯦꯕ꯫ ꯑꯗꯨꯝ ꯍꯥꯏꯗꯤ ꯂꯦꯚꯦꯜ ꯑꯃꯗ ꯑꯩꯈꯣꯏ ꯄꯨꯝꯅꯃꯛ ꯑꯗꯨꯝ ꯆꯠꯂꯤꯕ, ꯌꯥꯝꯅ ꯅꯨꯡꯁꯤꯅꯅ ꯂꯩꯅꯩ ꯑꯩꯈꯣꯏ꯫ ꯑꯣꯀꯦ꯫ ꯑꯩꯈꯣꯏꯒꯤ ꯑꯗꯨꯝ ꯋꯥꯈꯟꯗ ꯑꯦꯝ ꯍꯥꯏꯕ ꯑꯃꯗꯤ ꯂꯩꯅꯀꯣ꯫ ꯑꯁꯤ ꯀꯔꯤ ꯀꯔꯤꯗꯗꯤ ꯈꯜꯂꯤ? ꯑꯦꯝꯁꯦ ꯑꯩ ꯁꯤꯚꯤꯜ ꯁꯔꯚꯤꯁꯇꯗꯤ ꯆꯠꯀꯦ ꯍꯥꯏꯅ ꯈꯜꯂꯤ꯫ ꯑꯗꯣ ꯍꯧꯖꯤꯛ ꯍꯧꯖꯤꯛꯐꯥꯎꯒꯤ ꯁꯤꯚꯤꯜ ꯁꯔꯚꯤꯁ ꯂꯩꯔꯤ꯫ ꯑꯩ ꯐ꯭ꯌꯨꯆꯔꯗ ꯑꯗꯨꯝ ꯍꯣꯏ, ꯑꯩ ꯇ꯭ꯔꯥꯏ ꯇꯧꯒꯅꯤ ꯁꯤꯚꯤꯜ ꯁꯥꯔꯚꯤꯁꯀꯤ꯫ ꯑꯗꯣ ꯑꯩ ꯍꯣꯏ, ꯗꯤꯐꯦꯟꯁꯇꯕꯨꯗꯤ ꯑꯩ ꯈꯤꯇꯪ ꯈꯜꯂꯝꯃꯤ, ꯑꯗꯣ ꯈꯜꯂꯤꯗꯣ ꯗꯤꯐꯦꯟꯁꯇꯒꯤ ꯄ꯭ꯔꯤꯐꯔꯦꯟꯁꯁꯦ ꯌꯥꯝꯅ ꯁꯤꯚꯤꯜ ꯁꯥꯔꯚꯤꯁꯇ ꯑꯩ ꯊꯝꯃꯤ ꯍꯧꯖꯤꯛ ꯐꯥꯎꯒꯤꯗꯤ, ꯍꯧꯖꯤꯛ ꯐꯥꯎꯒꯤ ꯑꯣꯏꯅ꯫ ꯑꯣꯀꯦ꯫ ꯏꯆꯟꯁꯦ ꯁꯥꯟꯅ ꯈꯣꯠꯅꯕꯗꯤ ꯑꯗꯨꯝ ꯊꯋꯥꯏ ꯌꯥꯎꯕꯤꯕ꯭ꯔꯥ? ꯁꯥꯟꯅꯕꯁꯦ ꯑꯩ ꯑꯗꯨꯝ, ꯍꯣꯏ, ꯑꯩ ꯁꯥꯟꯅꯔꯝꯃꯤ꯫ ꯑꯩ ꯍꯧꯖꯤꯛ ꯑꯩ ꯁꯦꯄꯥꯛ ꯇꯥꯀ꯭ꯔꯣ ꯁꯥꯟꯅꯔꯝꯃꯤ꯫ ꯑꯩ ꯆꯍꯤ ꯀꯨꯏꯅ ꯁꯥꯟꯅꯔꯝꯃꯤ, ꯆꯍꯤ 5-6 ꯁꯥꯟꯅꯔꯝꯃꯤ꯫ ꯑꯗꯣ ꯑꯩꯒꯤ ꯀ꯭ꯂꯥꯁ 10 ꯀꯥꯔꯛꯄꯗꯒꯤꯗꯤ ꯑꯗꯨꯝ ꯑꯩꯒꯤ ꯑꯦꯛꯖꯥꯝ ꯀꯔꯤ ꯀꯔꯥ ꯂꯩꯔꯛꯄꯗꯒꯤ ꯑꯩ ꯑꯗꯨꯝ ꯍꯥꯏꯗꯤ ꯁꯥꯟꯅꯕꯁꯦ ꯂꯦꯞꯈ꯭ꯔꯦꯕ꯫ ꯑꯗꯨꯅ ꯍꯧꯖꯤꯛꯄꯨꯗꯤ ꯁꯥꯟꯅꯗꯦ, ꯑꯗꯨ ꯑꯣꯏꯔꯁꯨ ꯍꯣꯏ, ꯑꯩ ꯁꯥꯟꯅꯕꯁꯦ ꯄꯥꯝꯗꯤ ꯄꯥꯝꯃꯤ ꯑꯗꯨꯝ꯫ ꯑꯣꯀꯦ꯫ ꯃꯈꯥ ꯇꯥꯅꯗꯤ ꯀꯗꯥꯏꯗ ꯇꯝꯕꯒꯤ ꯀꯔꯤ ꯋꯥꯈꯜ ꯂꯩꯕ? ꯃꯈꯥ ꯇꯝꯕꯁꯦ ꯑꯗꯨꯝ ꯑꯩ ꯒꯨꯍꯥꯇꯤꯗ ꯀꯩ, ꯀꯣꯇꯟ ꯀꯣꯂꯦꯖꯇꯤ ꯑꯗꯨꯝ ꯈꯜꯂꯝꯃꯤ, ꯑꯗꯣ ꯀꯣꯇꯟ ꯀꯣꯂꯦꯖꯁꯦ ꯈꯤꯇꯪ ꯍꯥꯏꯗꯤ ꯀꯩꯅꯣ ꯆꯥꯗ꯭ꯔꯦ꯫ ꯑꯗꯨꯅ ꯑꯗꯨꯝ ꯑꯇꯣꯞꯄ ꯀꯣꯂꯦꯖꯁꯤꯡ, ꯀꯣꯂꯦꯖ ꯑꯍꯨꯝ ꯃꯔꯤ, ꯕꯤ ꯕꯔꯨꯋꯥ, ꯑꯥꯔꯤꯌꯥ, ꯃꯣꯏ ꯑꯇꯩꯁꯤꯡ ꯂꯩꯔꯤ, ꯑꯗꯨꯁꯤꯡꯗꯨꯒ ꯑꯍꯨꯝ ꯃꯔꯤꯗ ꯑꯩ ꯑꯦꯄ꯭ꯂꯥꯏ ꯇꯧꯒꯅꯤ꯫ ꯑꯗꯨꯝ ꯑꯗꯨꯒ ꯆꯥꯟꯁ ꯐꯪꯉꯒꯗꯤ ꯑꯗꯨꯝ ꯒꯨꯍꯥꯇꯤꯗ ꯑꯗꯨꯝ ꯃꯈꯥ ꯆꯠꯊꯒꯅꯤ꯫ ꯏꯆꯟꯅ ꯍꯟꯗꯛ ꯂꯦꯇꯔ ꯃꯔꯤꯁꯨ ꯂꯧꯔꯦ, ꯐꯥꯔꯁꯁꯨ ꯂꯧꯔꯦ꯫ ꯑꯁꯤꯈꯩꯁꯤꯒ ꯑꯩꯈꯣꯏꯒꯤ ꯑꯗꯨꯝ ꯋꯥꯈꯜꯗ ꯃꯤꯑꯣꯏꯕ ꯍꯥꯏꯕꯁꯤ ꯑꯩꯈꯣꯏꯒꯤ ꯇꯧꯔꯤꯉꯩꯒꯤ ꯄꯦꯟꯗꯕ ꯍꯥꯏꯕ ꯍꯥꯏꯇꯥꯔꯦꯀꯣ, ꯖꯣꯕ ꯑꯃ ꯐꯪꯉꯒꯁꯨ ꯑꯩꯈꯣꯏꯒꯤ ꯄꯦꯟꯗꯕ ꯍꯥꯏꯇꯥꯔꯦꯀꯣ, ꯑꯁꯤꯈꯩꯁꯦ ꯂꯦꯇꯔꯁꯨ ꯃꯔꯤ ꯂꯧꯔꯦ, ꯑꯗꯣ ꯑꯩꯈꯣꯏꯒꯤ ꯇꯔꯨꯛꯇ ꯇꯔꯨꯛꯃꯛ ꯐꯪꯉꯝꯃꯒꯗꯤ ꯍꯥꯏꯕ ꯋꯥꯈꯜꯁꯨ ꯁꯣꯏꯗꯅ ꯂꯩꯔꯝꯒꯅꯤ꯫ ꯑꯗꯣ ꯏꯆꯟꯅ, ꯍꯥꯏꯗꯤ ꯏꯆꯟꯒꯤ ꯃꯥꯏꯀꯩꯗꯒꯤ ꯃꯌꯥꯝꯗ, ꯏꯆꯟꯗ ꯈꯨꯗꯛꯇꯨꯗ ꯐꯥꯎꯈꯤꯕ ꯐꯤꯜꯗꯣ, ꯑꯗꯨꯒꯤ ꯄꯣꯠꯇꯣ ꯃꯌꯥꯝꯗ ꯑꯝꯇꯪ ꯀꯔꯤ ꯍꯥꯏꯅꯤꯡꯕꯗꯣ ꯑꯝꯇꯪ ꯇꯝꯕꯤꯌꯨ꯫ ꯑꯩ ꯂꯦꯇꯔ ꯃꯔꯤꯕꯨꯗꯤ ꯂꯧꯔꯦ, ꯄꯥꯔꯁꯦꯟꯇꯦꯖꯁꯨ ꯌꯥꯝ ꯐꯖꯅ ꯂꯥꯛꯏ꯫ ꯑꯗꯣ ꯄꯥꯔꯁꯦꯟꯇꯦꯖ ꯂꯥꯛꯑꯒꯁꯨ ꯑꯩꯅ ꯈꯟꯕꯗꯨꯗꯤ ꯂꯥꯛꯄ ꯉꯝꯍꯧꯗ꯭ꯔꯦꯕꯀꯣ꯫ ꯑꯩꯅ ꯗꯤꯁꯇꯤꯡꯁꯟ ꯈꯜꯂꯝꯕꯅꯤ, ꯗꯤꯁꯇꯤꯡꯁꯟꯅ ꯃꯥꯔꯛ 2 ꯋꯥꯠꯍꯧꯔꯦꯀꯣ꯫ ꯗꯤꯁꯇꯤꯡꯁꯟꯒꯤ ꯃꯥꯔꯛ 2 ꯋꯥꯠꯍꯧꯕꯁꯦ 83 ꯐꯪꯉꯤ ꯑꯩ ꯄꯥꯔꯁꯦꯟꯇꯦꯖꯁꯦ꯫ ꯑꯗꯣ ꯑꯩꯅ 85 ꯑꯦꯕꯞ ꯈꯜꯂꯝꯕꯅꯤ꯫ ꯑꯗꯣ ꯑꯁꯤꯒꯤ ꯐꯪꯍꯧꯗꯕꯒꯤ ꯄꯥꯔꯁꯦꯟꯇꯦꯖꯀꯤ ꯃꯔꯝꯁꯦ ꯑꯩꯒꯤ ꯁꯕꯖꯦꯛ ꯑꯅꯤꯈꯛꯇ ꯑꯩ ꯃꯥꯔꯛ 2 2ꯗ ꯑꯗꯨꯝ, ꯃꯥꯔꯛ 2ꯈꯛꯇ ꯑꯗꯨꯝ ꯑꯩ ꯂꯦꯇꯔ ꯐꯪꯗꯅ ꯂꯩꯍꯧꯔꯦꯕ꯫ ꯑꯁꯤꯁꯦ ꯑꯩꯒꯤ ꯈ꯭ꯋꯥꯏꯗꯒꯤ ꯅꯨꯡꯉꯥꯏꯇꯕꯅꯦꯕ꯫ ꯑꯗꯨꯅ ꯍꯥꯏꯗꯤ ꯑꯩꯅ ꯍꯥꯏꯅꯤꯡꯕꯗꯤ ꯇꯨꯡꯒꯤ ꯃꯍꯩꯔꯣꯏꯁꯤꯡꯗ, ꯑꯩꯒꯤ ꯃꯈꯥ ꯇꯥꯕꯁꯤꯡꯗ ꯑꯩꯅ ꯍꯥꯏꯅꯤꯡꯕꯗꯤꯀꯣ, ꯑꯁꯤꯁꯦ ꯇꯧꯗꯅ, ꯑꯁꯤ ꯑꯩꯅ ꯁꯣꯏꯈꯤꯕꯗꯣ ꯑꯁꯤꯁꯦ ꯍꯥꯏꯗꯤ ꯃꯣꯏꯅ ꯃꯦꯀꯞ ꯇꯧꯔꯒ, ꯍꯥꯏꯗꯤ ꯑꯩꯉꯣꯟꯗꯒꯤꯁꯨ ꯍꯦꯟꯅ ꯐꯖꯅ ꯄꯥꯁ ꯇꯧꯅ, ꯍꯥꯏꯗꯤ ꯇꯨꯡꯒꯤ, ꯍꯥꯏꯗꯤ ꯁꯨꯃꯥꯏꯅ ꯑꯇꯩꯁꯨ ꯍꯦꯟꯅ ꯐꯖꯅ ꯄꯥꯁ ꯇꯧꯅ ꯇꯨꯡꯗ ꯁꯨꯃꯥꯏꯅ ꯂꯩꯕ ꯑꯣꯏꯕ ꯑꯣꯏꯁꯅꯨ ꯍꯥꯏꯅ ꯍꯥꯏꯅꯤꯡꯉꯤ꯫ ꯌꯥꯝꯅ ꯅꯨꯡꯉꯥꯏꯖꯩ ꯏꯆꯟꯒꯤ ꯋꯥꯍꯩ, ꯇꯝꯖꯅꯤꯡꯉꯥꯏ ꯑꯣꯏꯕ ꯑꯗꯨꯒꯨꯝꯕ ꯋꯥꯍꯩꯅꯤ꯫ ꯌꯥꯝꯅ ꯅꯨꯡꯉꯥꯏꯖꯩ ꯑꯍꯥꯟꯕꯒꯤ ꯑꯩꯈꯣꯏꯒꯤ ꯏꯆꯟꯒ ꯐꯪꯅꯅ ꯑꯁꯨꯝꯅ ꯋꯥꯔꯤ ꯋꯥꯇꯥꯏ ꯈꯔ ꯁꯥꯟꯅꯕꯒꯤ ꯇꯥꯟꯖꯥ ꯂꯧꯖꯕ ꯏꯆꯟꯕꯨ ꯊꯥꯒꯠꯆꯔꯤ꯫ ꯃꯊꯪ ꯑꯁꯤꯗꯤ ꯑꯩꯈꯣꯏꯒꯤ ꯍꯤꯖꯝ ꯖꯣꯏꯔꯦꯝꯕꯤꯒꯤ ꯕꯕꯥꯗ ꯑꯃꯨꯛ ꯂꯥꯛꯆꯒꯦ꯫ ꯕꯕꯥꯒꯤ ꯃꯤꯡꯕꯨꯗꯤ ꯉꯁꯥꯏ ꯍꯥꯏꯈ꯭ꯔꯦ, ꯑꯗꯨ ꯑꯣꯏꯔꯒꯁꯨ ꯕꯕꯥ ꯏꯁꯥꯒꯤ ꯃꯤꯡ ꯑꯝꯇꯪ ꯇꯥꯛꯄꯤꯌꯨ꯫ ꯑꯍꯥꯟꯕꯃꯛꯇꯗ ꯑꯩꯈꯣꯏꯒꯤ ꯉꯁꯤꯒꯤ ꯃꯤꯗꯤꯌꯥꯒꯤ ꯏꯆꯤꯟ ꯏꯅꯥꯎꯁꯤꯡ ꯑꯃꯗꯤ ꯃꯌꯥꯝ ꯄꯨꯝꯅꯃꯛꯄꯨ ꯏꯀꯥꯏ ꯈꯨꯝꯅꯕ ꯎꯠꯆꯔꯤ꯫ ꯑꯩꯒꯤ ꯃꯤꯡ ꯍꯤꯖꯝ ꯂꯥꯏꯔꯦꯟꯖꯥꯎ ꯀꯧꯏ꯫ ꯑꯩ ꯖꯥꯔꯤꯕꯣꯟ ꯒꯣꯂꯤꯄꯥꯔꯗꯒꯤꯅꯤ꯫ ꯑꯣꯖꯥ, ꯑꯩꯈꯣꯏꯒꯤ ꯏꯆꯟꯁꯤꯅ ꯑꯁꯨꯝꯅ ꯍꯥꯏꯗꯤ ꯔꯤꯖꯜꯁꯦ ꯁꯨꯃꯥꯏꯅ ꯂꯦꯇꯔ ꯃꯔꯤ ꯂꯧꯔꯦ, ꯐꯥꯔꯁ ꯗꯤꯕꯤꯖꯟꯗ ꯄꯥꯁ ꯇꯧꯔꯦ ꯍꯥꯏꯕ ꯍꯦꯛ ꯇꯥꯕ ꯃꯤꯀꯨꯞꯇꯨꯒ ꯑꯣꯖꯥꯒꯤ ꯊꯃꯣꯏꯗ ꯀꯔꯤ ꯐꯥꯎꯈꯤꯕ, ꯑꯗꯨꯒꯤ ꯑꯦꯛꯁꯄ꯭ꯔꯦꯁꯟꯗꯨ ꯑꯝꯇꯪ ꯇꯝꯕꯤꯌꯨ꯫ ꯑꯣ, ꯃꯁꯤꯗꯤ ꯔꯤꯖꯜꯁꯦ ꯊꯣꯛꯄ ꯃꯇꯝꯗ ꯑꯉꯥꯡꯅ ꯔꯤꯖꯜ ꯊꯣꯛꯑꯦ ꯍꯥꯏꯕꯗ, ꯍꯣꯏ, ꯐꯥꯎꯏ, ꯅꯨꯡꯉꯥꯏꯕꯗꯤ ꯐꯥꯎꯏ꯫ ꯃꯃꯥ ꯃꯄꯥ ꯑꯣꯏꯕ ꯄꯨꯝꯅꯃꯛꯀꯤꯗꯤ ꯃꯆꯥꯒꯤ ꯔꯤꯖꯜ ꯑꯐꯕ ꯇꯥꯕꯗ ꯅꯨꯡꯉꯥꯏꯕ ꯐꯥꯎꯏ꯫ ꯃꯗꯨ ꯇꯥꯔꯛꯄꯗ, ꯃꯊꯪ ꯇꯥꯔꯛꯄꯗ ꯑꯩꯈꯣꯏꯒꯤ ꯃꯌꯥꯝꯒꯤ ꯀꯝꯄꯤꯇꯤꯇꯤꯞ ꯃꯥꯔꯀꯦꯠꯅꯤꯅ, ꯀꯝꯄꯤꯇꯤꯇꯤꯞꯀꯤ ꯃꯇꯝ ꯑꯃ ꯑꯣꯏꯕꯅꯤꯅ, ꯄꯥꯔꯁꯦꯟꯇꯦꯖ ꯀꯌꯥꯗ ꯑꯩꯒꯤ ꯏꯆꯥꯁꯦ ꯄꯥꯁ ꯇꯧꯔꯤꯅꯣ, ꯀꯔꯤꯅꯣ ꯍꯥꯏꯕꯒꯤ ꯃꯌꯥꯝ ꯑꯃ ꯂꯥꯛꯄ ꯃꯇꯝꯗ, ꯑꯗꯨꯝ ꯑꯩꯈꯣꯏꯒꯤ ꯊꯃꯣꯏꯗꯕꯨꯗꯤ ꯍꯦꯟꯈꯤꯕ ꯃꯌꯥꯝ ꯑꯃ ꯌꯥꯎꯕꯗꯨꯁꯨ ꯀꯩꯅꯣ ꯇꯧꯗꯕ ꯅꯠꯇꯦ, ꯇꯧꯏ꯫ ꯑꯁꯤꯗꯒꯤꯁꯨ ꯍꯦꯟꯅ, ꯑꯃꯨꯛ ꯍꯦꯟꯅ ꯄꯥꯁ ꯇꯧꯔꯛꯑꯝꯃꯒꯗꯤ ꯍꯥꯏꯕꯒꯤ ꯋꯥꯈꯜꯂꯣꯟ ꯑꯃꯗꯤ ꯄꯣꯛꯏ꯫ ꯑꯗꯨꯕꯨ ꯑꯩꯈꯣꯏꯒꯤ ꯁꯥꯇ꯭ꯔ ꯑꯃ ꯑꯣꯏꯕꯅꯤꯅ, ꯑꯩꯈꯣꯏꯒꯤ ꯃꯥꯒꯤ ꯇ꯭ꯔꯦꯟ, ꯃꯥꯒꯤ ꯂꯥꯏꯟ ꯑꯃꯃꯝ ꯇꯝ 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 ꯇꯝꯅ ꯇꯧꯔꯒ ꯃꯥꯒꯤ ꯄꯟꯊꯨꯡꯐꯝꯗꯣ ꯌꯧꯒꯗꯧꯕ꯫ ꯑꯗꯨꯗ ꯃꯔꯛꯇ ꯑꯩꯈꯣꯏꯒꯤ ꯈꯤꯇꯪ ꯃꯥꯒꯤ ꯀꯩꯅꯣ ꯂꯩꯍꯧꯕꯁꯦ ꯈꯤꯇꯪꯕꯨꯗꯤ ꯊꯃꯣꯏꯗ ꯅꯨꯡꯉꯥꯏꯇꯕ ꯐꯥꯎꯏ꯫ ꯑꯗꯣ ꯑꯗꯨ ꯑꯣꯏꯔꯒꯁꯨ ꯍꯦꯛ ꯍꯟꯗꯛ ꯃꯥꯅ ꯑꯦꯆꯤꯞꯃꯦꯟ ꯐꯪꯉꯛꯏꯁꯦ ꯑꯩꯈꯣꯏꯒꯤ ꯊꯃꯣꯏꯗꯒꯤꯗꯤ ꯌꯥꯝ ꯍꯔꯥꯎꯕ ꯐꯥꯎꯏ꯫ ꯍꯣꯏ꯫ ꯑꯣꯖꯥꯁꯦ ꯑꯩꯈꯣꯏꯒꯤ ꯁꯔꯀꯥꯔꯒꯤ ꯊꯕꯛꯀꯨꯝꯕ ꯀꯩꯒꯨꯝꯕ ꯁꯦꯟꯊꯣꯛ ꯂꯝꯕꯤ ꯀꯔꯤ ꯁꯤꯖꯤꯟꯅꯩ? ꯑꯗꯨꯝꯇꯪ ꯇꯥꯛꯄꯤꯌꯨ꯫ ꯑꯣ, ꯑꯩꯁꯦ ꯌꯥꯝꯅ ꯄꯤꯛꯄ ꯑꯩꯈꯣꯏꯒꯤ P&RD department, Panchayat and Rural Development ꯑꯣꯐꯤꯁꯇ ꯁꯨꯖꯔꯤ ꯊꯕꯛ꯫ ꯑꯗꯣ ꯌꯥꯝꯅ ꯑꯩꯒꯤꯗꯤ ꯏꯆꯤꯟ ꯏꯅꯥꯎꯁꯨ ꯂꯩꯖꯗꯦ, ꯑꯩ ꯏꯊꯣꯝꯇꯪꯅ ꯑꯩꯈꯣꯏꯒꯤ ꯐꯦꯃꯤꯂꯤꯒꯤ ꯑꯥꯔꯅꯤꯡꯁꯦ ꯑꯣꯏꯔꯒ ꯑꯩ ꯏꯆꯥꯁꯤꯡꯁꯦ ꯑꯗꯨꯝ ꯂꯥꯏꯔꯤꯛ ꯇꯝꯍꯟꯕꯅꯤ ꯍꯥꯏꯖꯔꯤꯕ꯫ ꯑꯣꯀꯦ, ꯑꯩꯈꯣꯏꯒꯤ ꯏꯆꯟꯁꯤ ꯑꯩꯈꯣꯏꯒꯤ ꯁ꯭ꯀꯨꯜ ꯇꯝꯃꯛꯄ ꯃꯇꯝꯗ ꯃꯌꯥꯝ ꯄꯨꯝꯅꯃꯛꯁꯨ ꯑꯗꯨꯝ ꯑꯩꯈꯣꯏꯒꯤ ꯇ꯭ꯌꯨꯁꯟꯒꯁꯨ ꯑꯗꯨꯝ ꯇꯝꯅꯗꯕꯗꯤ ꯅꯠꯇꯦ, ꯂꯣꯏꯅ ꯇꯝꯅꯔꯤꯕ ꯉꯥꯛꯇꯅꯤ꯫ ꯑꯗꯣ ꯏꯆꯟꯁꯦ ꯑꯩꯈꯣꯏꯒꯤ ꯇ꯭ꯌꯨꯁꯟ ꯇꯝꯒꯦ ꯈꯣꯠꯀꯦꯒꯗꯤ ꯍꯥꯏꯔꯛꯈꯤꯕꯒꯗꯤ ꯂꯩꯕ꯭ꯔꯥ? ꯃꯁꯤ ꯃꯇꯥꯡꯗꯗꯤ ꯑꯩꯈꯣꯏꯒꯤ ꯅꯔꯁꯔꯤꯗꯒꯤ ꯄꯤꯕ ꯃꯇꯝꯅꯤꯅ ꯃꯌꯥꯝꯁꯨ ꯇ꯭ꯌꯨꯁꯟ ꯇꯧꯅꯅ ꯀꯥ ꯍꯦꯟꯅ ꯑꯩꯈꯣꯏꯒꯤ ꯇ꯭ꯌꯨꯁꯟ ꯇꯧꯍꯟꯕꯗꯤ ꯉꯝꯈꯤꯗꯦ꯫ ꯃꯔꯝꯗꯤ ꯑꯩꯒꯤ ꯐꯦꯃꯤꯂꯤ ꯋꯤꯛ ꯑꯣꯏꯕꯅꯤꯅ꯫ ꯑꯗꯣ ꯀ꯭ꯂꯥꯁ 10 ꯇꯥꯔꯛꯑꯕ ꯃꯇꯨꯡꯗꯗꯤ ꯃꯥꯅ ꯍꯥꯏ, ꯑꯉꯥꯡꯁꯤꯅ ꯍꯥꯏ, ꯁ꯭ꯀꯨꯜꯒꯤ ꯑꯣꯖꯥꯁꯤꯡꯅ ꯇ꯭ꯌꯨꯁꯟ ꯇꯧꯍꯟꯗꯕꯤꯗ ꯑꯗꯨꯝ ꯃꯥꯒꯤ ꯄꯔꯐꯣꯔꯃꯦꯟꯁ ꯐꯖꯍꯟꯒꯅꯤ ꯍꯥꯏꯕꯗꯒꯤ ꯑꯗꯨꯝ ꯇ꯭ꯌꯨꯁꯟꯗꯤ ꯇꯧꯈꯤꯗꯦ꯫ 10ꯗꯒꯤꯅ 12 ꯉꯁꯤ ꯐꯥꯎꯕꯗꯤ ꯇ꯭ꯌꯨꯁꯟ ꯇꯧꯈꯤꯗꯦ꯫ ꯍꯣꯏ, ꯍꯣꯏ꯫ ꯌꯥꯝꯅ ꯊꯥꯒꯠꯅꯤꯡꯉꯥꯏ ꯑꯣꯏꯕ ꯑꯗꯨꯒꯨꯝꯂꯕ ꯋꯥꯐꯝꯅꯤ, ꯑꯣꯖꯥ꯫ ꯑꯣꯀꯦ, ꯑꯗꯣ ꯑꯣꯖꯥꯒꯤ ꯃꯥꯏꯀꯩꯗꯒꯤ ꯑꯩꯈꯣꯏꯒꯤ ꯃꯌꯥꯝꯗ ꯑꯗꯨꯝ ꯄꯤꯅꯤꯡꯕ ꯃꯦꯁꯦꯖ ꯀꯩꯒꯨꯝꯕ ꯂꯩꯔꯒꯗꯤ ꯑꯝꯇꯪ ꯍꯥꯏꯕꯤꯌꯨ꯫ ꯑꯩꯒꯤ ꯃꯥꯏꯀꯩꯗꯒꯤꯗꯤ ꯑꯩꯒꯤ ꯏꯆꯥ, ꯃꯤꯒꯤ ꯃꯆꯥ ꯍꯥꯏꯕ ꯂꯩꯇꯦ꯫ ꯍꯧꯔꯛꯂꯤꯕ ꯑꯩꯈꯣꯏꯒꯤ ꯃꯍꯩꯔꯣꯏꯁꯤꯡꯗ ꯑꯩꯅ ꯍꯥꯏꯖꯅꯤꯡꯕꯗꯤ, ꯑꯩꯈꯣꯏꯒꯤ ꯑꯋꯥꯠꯄ ꯃꯌꯥꯝꯁꯦ ꯂꯩꯍꯟꯗꯅ, ꯌꯥꯝꯅ ꯁ꯭ꯇꯨꯗꯦꯟ ꯄꯨꯝꯅꯃꯛ, ꯃꯍꯩꯔꯣꯏ ꯄꯨꯝꯅꯃꯛ ꯑꯐꯕ ꯁꯥꯇ꯭ꯔ ꯑꯃ ꯑꯣꯏꯕꯤꯗꯨꯅ ꯁꯃꯥꯖꯀꯤ ꯑꯃꯗꯤ ꯑꯩꯈꯣꯏꯒꯤ ꯃꯩꯇꯩ ꯍꯥꯏꯕ ꯑꯩꯈꯣꯏ ꯐꯨꯔꯨꯞꯁꯤꯒꯤ ꯑꯆꯧ ꯑꯆꯧꯕ ꯀꯩꯅꯣꯝꯃ ꯑꯣꯏꯍꯟꯕꯤꯔꯛꯎ ꯍꯥꯏꯕꯁꯤ ꯃꯌꯥꯝꯗ ꯑꯩ ꯊꯝꯖꯔꯤ꯫ ꯌꯥꯝꯅ ꯅꯨꯡꯉꯥꯏꯖꯩ ꯑꯩꯈꯣꯏꯒꯤ ꯑꯣꯖꯥꯒ ꯐꯪꯅꯅ ꯉꯁꯤ ꯁꯨꯃꯥꯏꯅ ꯋꯥꯔꯤ ꯁꯥꯟꯅꯕꯒꯤ ꯇꯥꯟꯖꯥ ꯑꯃ ꯐꯪꯕꯁꯦ꯫ ꯃꯈꯥ ꯇꯥꯕꯁꯤ ꯑꯩꯈꯣꯏꯒꯤ ꯖꯣꯏꯔꯦꯝꯕꯤꯒꯤ ꯏꯃꯥꯗ ꯑꯃꯨꯛ ꯂꯥꯛꯆꯒꯦ꯫ ꯏꯃꯥꯕꯨ ꯑꯍꯥꯟꯕꯗ ꯇꯔꯥꯝꯅ ꯑꯣꯛꯆꯔꯤ꯫ ꯏꯃꯥ, ꯑꯩꯈꯣꯏꯒꯤ ꯖꯣꯏꯔꯦꯝꯕꯤꯅ ꯁꯨꯃꯥꯏꯅ ꯄꯔꯤꯈꯥꯁꯤ ꯄꯥꯁ ꯇꯧꯔꯛꯑꯦ ꯍꯥꯏꯔꯛꯄꯒꯤ ꯀꯩꯅꯣꯁꯤꯒ ꯀꯔꯤ ꯋꯥꯈꯜ ꯐꯥꯎꯈꯤꯕ ꯑꯗꯨꯝꯇꯪ ꯇꯝꯕꯤꯌꯨ꯫ ꯈꯨꯗꯛꯀꯤ ꯑꯣꯏꯕ ꯋꯥꯈꯜꯗ ꯐꯥꯎꯈꯤꯕꯗꯣ ꯑꯗꯨꯝꯇꯪ ꯇꯥꯛꯄꯤꯌꯨ꯫ ꯑꯩꯒꯤ ꯃꯤꯡ ꯍꯤꯖꯝ ꯑꯣꯡꯕꯤ ꯕꯦꯕꯤ, ꯕꯦꯕꯤ ꯀꯧꯔꯤ꯫ ꯑꯩꯅ ꯏꯆꯥꯅ ꯄꯥꯁ ꯇꯧꯔꯦ ꯍꯥꯏꯅ ꯇꯥꯕꯗ ꯌꯥꯝ ꯍꯔꯥꯎꯏ꯫ ꯍꯔꯥꯎꯕ ꯍꯥꯏꯁꯦ ꯍꯥꯏꯐꯝ ꯈꯪꯗꯦ, ꯑꯗꯨꯝ ꯍꯔꯥꯎꯏ ꯍꯔꯥꯎꯕꯗꯤ꯫ ꯑꯗꯣ ꯁꯤꯗꯩ ꯍꯦꯟꯅ ꯍꯔꯥꯎꯅꯤꯡꯉꯥꯏꯗꯤ ꯀꯔꯤꯝ ꯀꯩꯅꯣ ꯂꯩꯇꯦ꯫ ꯃꯃꯥ ꯑꯃ ꯑꯣꯏꯕꯒꯤ ꯔꯣꯜ ꯍꯥꯏꯕꯁꯤ ꯑꯩꯈꯣꯏꯅ ꯃꯄꯥ ꯍꯥꯏꯕꯁꯤꯅ ꯃꯄꯥꯟꯒꯤ ꯊꯕꯛ ꯂꯣꯝꯗ ꯂꯩꯈ꯭ꯔꯦꯀꯣ꯫ ꯑꯗꯨꯗꯒꯤ ꯑꯉꯥꯡꯕꯨ ꯁꯦꯟꯅꯕ ꯍꯥꯏꯕꯁꯤꯗꯤ ꯃꯃꯥ ꯑꯣꯏꯕꯒꯤ ꯌꯥꯝ ꯆꯥꯎꯕ ꯊꯧꯗꯥꯡ ꯍꯥꯏꯇꯥꯔꯦ꯫ ꯆꯥꯛꯄꯨ ꯊꯣꯡꯒꯗ꯭ꯔꯥ, ꯑꯗꯩ ꯁ꯭ꯀꯨꯜꯕꯨ ꯅꯪꯅꯕ, ꯍꯥꯏꯗꯤ ꯑꯗꯨꯃꯥꯏꯅ ꯌꯥꯝꯅ ꯍꯣꯠꯅꯕ ꯍꯥꯏꯇꯥꯔꯦ꯫ ꯑꯗꯣ ꯑꯩꯈꯣꯏꯒꯤ ꯏꯆꯟꯁꯤꯅ ꯂꯥꯏꯔꯤꯛ ꯄꯥꯕꯗ ꯑꯩꯈꯣꯏꯒꯤ ꯏꯃꯥꯅ ꯁꯪꯕ ꯈꯣꯠꯄ ꯅꯠꯇ꯭ꯔꯒꯅ ꯑꯩꯈꯣꯏꯒꯤ ꯃꯣꯏꯕꯨ ꯁ꯭ꯀꯨꯜ ꯆꯠꯄ ꯃꯇꯝꯗ ꯆꯥꯛ ꯅꯪꯅꯕ ꯍꯣꯠꯅꯕ ꯑꯗꯨꯒꯨꯝꯕ ꯈꯖꯤꯛ, ꯍꯥꯏꯗꯤ ꯑꯋꯥ ꯅꯨꯡꯉꯥꯏ ꯈꯖꯤꯛꯇꯪ ꯋꯥꯔꯤ ꯇꯝꯕꯤꯌꯨ꯫ ꯃꯣꯏ ꯏꯆꯥꯁꯤꯡꯅ ꯁ꯭ꯀꯨꯜ ꯆꯠꯄ ꯃꯇꯝꯁꯤꯒ ꯃꯃꯥꯒꯤ ꯑꯣꯏꯕ ꯊꯧꯗꯥꯡ ꯃꯌꯥꯝ ꯂꯩꯅ, ꯑꯗꯨꯒ ꯑꯩꯅ ꯃꯣꯏꯒꯤ ꯅꯪꯅꯕ ꯈꯣꯠꯅꯕ ꯁꯨꯝ ꯃꯄꯥꯒꯤꯁꯨ ꯅꯪꯅꯕ ꯄꯨꯝꯅꯃꯛꯀꯤ ꯇꯧꯔꯤ꯫ ꯇꯧꯕꯕꯨꯗꯤ ꯑꯩꯗꯤ ꯃꯥꯒꯤꯁꯨ ꯑꯗꯨꯝ ꯒꯥꯏꯗ ꯇꯧꯔꯤ ꯈꯣꯠꯂꯤ ꯃꯌꯥꯝ꯫ ꯑꯗꯣ ꯑꯋꯥꯕꯁꯨ ꯃꯌꯥꯝ ꯐꯪꯅꯩ, ꯅꯨꯡꯉꯥꯏꯕꯁꯨ ꯃꯌꯥꯝꯅꯤ꯫ ꯑꯗꯣ ꯃꯥꯒꯤ ꯍꯥꯏꯕꯨ ꯃꯥꯏ ꯁ꯭ꯀꯨꯜ ꯅꯪꯅꯕ, ꯍꯥꯏꯗꯤ ꯅꯔꯁꯔꯤꯗꯩ ꯍꯧꯅ ꯉꯁꯤꯐꯥꯎꯗ ꯑꯗꯨꯝ ꯑꯣꯏꯔꯛꯏꯁꯦ꯫ ꯃꯥꯒꯤ ꯅꯪꯅꯕ ꯈꯣꯠꯅꯕ ꯇꯧꯔꯒ, ꯑꯗꯩ ꯋꯥꯔꯁꯨ ꯃꯃꯥꯅꯤꯅ ꯇꯧꯗꯕ ꯌꯥꯗꯕ ꯃꯌꯥꯝ ꯑꯃꯅꯤ, ꯑꯗꯨ ꯃꯌꯥꯝꯁꯤꯡꯗꯣ ꯑꯗꯨꯝ ꯇꯧꯔꯒ ꯂꯥꯛꯏꯁꯤꯅꯤ꯫ ꯍꯣꯏ, ꯑꯗꯨꯝ ꯑꯩꯈꯣꯏꯒꯤ ꯂꯥꯏꯔꯤꯛꯀꯤ ꯃꯔꯝꯗꯗꯤ ꯁꯦꯡꯅ ꯑꯩ ꯑꯁꯤ ꯃꯇꯝꯁꯤꯒꯤ ꯄꯥꯒꯗꯧꯅꯤ ꯍꯥꯏꯕꯒꯤ ꯄꯣꯠꯁꯤꯃ ꯍꯥꯏꯅꯕ ꯂꯩꯇꯕꯤꯗ ꯃꯁꯥꯅ ꯑꯗꯨꯝ ꯄꯥꯖꯕ ꯍꯥꯏꯇꯥꯔꯦꯀꯣ꯫ ꯑꯩꯈꯣꯏꯒꯤ ꯏꯃꯥꯁꯦ ꯑꯩꯈꯣꯏꯒꯤ ꯑꯗꯨꯝ ꯆꯨꯝꯅꯒꯤ ꯑꯗꯨꯝ ꯍꯥꯎꯁ ꯋꯥꯏꯐꯅꯤꯀꯣ? ꯍꯥꯎꯁ, ꯃꯥꯅꯤ꯫ ꯍꯣꯏ꯫ ꯌꯨꯝ ꯑꯃ ꯄꯨꯕꯗ ꯌꯥꯝꯅ ꯃꯊꯧ ꯇꯥꯕ ꯀꯩꯅꯣ ꯍꯥꯏꯇꯥꯔꯦ, ꯑꯇꯣꯞꯄꯁꯨ ꯂꯩꯇꯕ, ꯌꯨꯝ ꯁꯪꯅꯕ ꯑꯇꯣꯞꯄꯁꯨ ꯂꯩꯇꯕꯅꯤꯅ ꯍꯥꯏꯇꯥꯔꯦꯀꯣ꯫ ꯍꯣꯏ꯫ ꯌꯥꯝꯅ ꯅꯨꯡꯉꯥꯏꯖꯩ, ꯌꯥꯝꯅ ꯅꯨꯡꯉꯥꯏꯖꯔꯦ꯫ ꯑꯩꯈꯣꯏꯒꯤ ꯏꯆꯟꯁꯨ ꯑꯩꯈꯣꯏꯒꯤ ꯇ꯭ꯌꯨꯁꯟ ꯀꯩꯀꯩ ꯑꯃ ꯑꯃ, ꯍꯥꯏꯗꯤ ꯇ꯭ꯌꯨꯁꯟ ꯍꯥꯏꯗꯤ ꯀꯝꯄ꯭ꯌꯨꯇꯔ ꯀ꯭ꯂꯥꯁ ꯍꯥꯏꯇꯥꯔꯦ, ꯃꯇꯝꯒꯤ ꯆꯠꯅꯕꯤ ꯑꯗꯨꯒꯤ ꯀ꯭ꯂꯥꯁꯁꯨ ꯂꯩꯕꯗ ꯑꯩꯈꯣꯏꯅ, ꯀꯩ ꯍꯥꯏꯅꯤ, ꯉꯁꯤꯁꯦ ꯌꯥꯝꯅ ꯆꯤꯔꯕ ꯃꯇꯝ ꯍꯥꯏꯇꯥꯔꯦꯀꯣ, ꯃꯨꯜꯂꯒ ꯂꯧꯕ ꯍꯥꯏꯇꯥꯔꯦ ꯃꯇꯝꯁꯦꯀꯣ꯫ ꯁꯦꯡꯅ ꯍꯥꯏꯔꯕꯗ ꯏꯆꯟꯕꯨ ꯌꯥꯝꯅ ꯊꯥꯒꯠꯆꯔꯤ ꯉꯁꯤꯒꯤ ꯁꯨꯃꯥꯏꯅ ꯇꯥꯡꯅ ꯐꯪꯂꯕ ꯑꯁꯤꯒꯨꯝꯂꯕ ꯃꯇꯝ ꯄꯤꯕꯤꯕꯒꯤꯗꯃꯛꯇ꯫ ꯑꯩꯈꯣꯏꯒꯤ ꯃꯃꯥ ꯑꯃꯁꯨꯡ ꯕꯕꯥ ꯑꯃ ꯏꯆꯟꯁꯨ ꯑꯩꯈꯣꯏꯒꯤ ꯂꯥꯛꯆꯔꯤꯕ ꯃꯥꯏꯀꯩꯗꯒꯤ ꯍꯟꯅ ꯍꯟꯅ ꯊꯥꯒꯠꯄ ꯐꯣꯡꯗꯣꯛꯆꯔꯤ꯫ ꯇꯧꯔꯨ ꯇꯧꯔꯨꯕ ꯀꯩꯅꯣ ꯈꯨꯗꯤꯡꯃꯛꯇ, ꯊꯕꯛ ꯈꯨꯗꯤꯡꯃꯛꯇ ꯃꯥꯏ ꯄꯥꯛꯄ ꯄꯨꯔꯛꯅꯕꯒꯤꯗꯃꯛꯇꯁꯨ ꯏꯁꯣꯔꯗ ꯊꯧꯅꯤꯖꯔꯤ꯫ ꯊꯥꯒꯠꯆꯔꯤ꯫